ꯄꯥꯉꯟꯒꯤ ꯍꯤꯁꯇ꯭ꯔꯤꯁꯦ ꯃꯩꯇꯩꯁꯤꯡꯅ ꯏꯕꯤꯔꯝꯕꯅꯤꯀꯣ꯫ ꯄꯥꯉꯜ ꯑꯃꯠꯇꯅ ꯄꯥꯉꯟꯒꯤ ꯍꯤꯁꯇ꯭ꯔꯤ ꯏꯕ ꯁꯨꯛꯐꯪ ꯐꯪꯉꯣꯏ꯫ ꯃꯩꯇꯩꯁꯤꯡꯅ ꯏꯕꯤꯔꯝꯕꯅꯦ ꯃꯩꯇꯩ ꯄꯥꯉꯟ ꯈꯣꯟꯊꯣꯛꯂꯣꯟꯁꯦ꯫ ꯑꯗꯨꯅ ꯃꯩꯇꯩꯗꯗꯣ ꯑꯩꯈꯣꯏ ꯕꯦꯕꯥꯔ ꯀꯥꯏꯕꯤꯒꯅꯨ, ꯕꯦꯕꯥꯔ ꯀꯥꯏꯕ ꯋꯥꯍꯩ ꯉꯥꯡꯕꯤꯒꯅꯨ꯫ ꯃꯩꯇꯩꯒ ꯑꯩꯈꯣꯏꯒꯁꯦ ꯇꯠꯅ ꯊꯥꯅꯕ ꯁꯨꯡꯌꯥ ꯌꯥꯔꯔꯣꯏꯗꯕ꯫ ꯑꯩꯁꯤ ꯃꯨꯍꯝꯃꯗ ꯑꯕꯨꯜ ꯀꯂꯥꯝ ꯍꯥꯏꯕꯅꯤ, ꯑꯕꯗꯨꯜ ꯅꯠꯇꯦ, ꯑꯕꯨꯜ ꯀꯂꯥꯝ꯫ ꯑꯩꯒꯤ ꯄꯣꯛꯐꯝ, ꯑꯩꯒꯤ ꯕ꯭ꯔꯗꯔ ꯖꯃꯥꯜꯅꯁꯨ ꯍꯥꯏꯕꯤꯈ꯭ꯔꯦ, ꯑꯩ ꯁꯣꯔꯥꯗ ꯄꯣꯛꯄꯅꯤ꯫ ꯑꯗꯨꯒ ꯃꯅꯤꯄꯨꯔꯒꯤ ꯕ꯭ꯔꯗꯔ ꯖꯃꯥꯜꯅ ꯍꯥꯏꯕꯤꯈꯤꯕ ꯑꯩꯈꯣꯏ ꯄꯨꯋꯥꯔꯤꯁꯦ, ꯃꯅꯤꯄꯨꯔꯗ ꯄꯥꯟꯈꯤꯕ ꯅꯤꯡꯊꯧꯁꯤꯡꯒꯤ ꯃꯇꯝꯒꯤ, ꯕ꯭ꯔꯤꯇꯤꯁꯀꯤ ꯃꯇꯝꯒꯤ ꯔꯦꯀꯣꯔꯠ, ꯑꯗꯨꯒ ꯍꯧꯖꯤꯛ ꯍꯧꯖꯤꯛꯀꯤ ꯄ꯭ꯔꯖꯦꯟ ꯁꯤꯅꯥꯔꯤꯑꯣ, ꯁꯤꯒꯤ ꯑꯀꯨꯞꯄ ꯔꯦꯀꯣꯔꯠ ꯃꯈꯩꯁꯦ ꯑꯩ ꯆꯍꯤ 37ꯅꯤ ꯑꯩꯅ ꯃꯗꯨꯒꯤ ꯔꯦꯀꯣꯔꯠꯁꯤꯡ ꯑꯁꯤ ꯁꯦꯟꯅꯔꯝꯕꯁꯦ꯫ ꯑꯗꯨꯒꯨꯝꯂꯕ ꯄꯨꯋꯥꯔꯤꯒꯤ ꯃꯆꯥꯛꯁꯤꯡ ꯑꯗꯨꯒꯤ ꯀꯩ ꯑꯗꯨꯅꯤ ꯑꯩꯅ ꯄꯥꯅꯖꯔꯝꯕꯁꯦ꯫ ꯃꯗꯨꯗꯒꯤꯅꯤ ꯉꯁꯤ ꯃꯅꯤꯄꯨꯔꯒꯤ ꯄꯥꯉꯜꯒꯤ ꯄꯨꯋꯥꯔꯤ ꯈꯪꯉꯛꯄ ꯉꯝꯃꯤꯕꯁꯦ꯫ ꯑꯁꯤꯒꯨꯝꯂꯕ ꯄꯨꯋꯥꯔꯤꯁꯤꯡ ꯑꯁꯤ ꯈꯪꯗ꯭ꯔꯒꯗꯤ ꯑꯩꯈꯣꯏꯒꯤ ꯑꯥꯏꯗꯦꯟꯇꯤꯇꯤ ꯑꯁꯤ ꯇꯥꯛꯄ ꯉꯝꯗꯦ ꯍꯥꯏꯕꯁꯤꯃ ꯑꯩ ꯑꯍꯥꯟꯕꯗ ꯊꯝꯖꯒꯦ꯫ ꯑꯩꯈꯣꯏꯒꯤ ꯑꯥꯏꯗꯦꯟꯇꯤꯇꯤ ꯇꯥꯛꯀꯦ ꯍꯥꯏꯕ ꯇꯥꯔꯒꯗꯤ ꯑꯩꯈꯣꯏꯒꯤ ꯔꯦꯀꯣꯔꯠ ꯐꯖꯅ ꯈꯪꯕ ꯇꯥꯏ꯫ ꯑꯗꯨꯒ ꯉꯁꯥꯏꯒꯤ ꯌꯥꯝ ꯇꯦꯟꯅ ꯃꯇꯝꯁꯤ ꯄꯤꯕꯤꯕꯅꯤꯅ, ꯂꯤꯗꯔꯁꯤꯞ ꯗꯤꯕꯂꯞꯃꯦꯟ ꯄ꯭ꯔꯣꯒ꯭ꯔꯥꯝ ꯍꯥꯏꯕꯁꯤꯗ ꯂꯤꯗꯔꯁꯤꯞ ꯀꯅꯥꯅ ꯑꯣꯏꯒꯅꯤ ꯍꯥꯏꯕꯁꯤꯗ ꯆꯦꯟꯒꯗꯕ ꯀ꯭ꯋꯥꯂꯤꯇꯤ, ꯌꯥꯝꯅ ꯃꯊꯧ ꯇꯥꯕ ꯀ꯭ꯋꯥꯂꯤꯇꯤꯁꯦ, ꯅꯝꯕꯔ 1, ꯑꯦꯖꯨꯀꯦꯁꯟ꯫ ꯑꯦꯖꯨꯀꯦꯁꯟꯁꯤ ꯌꯥꯎꯗ꯭ꯔꯕ ꯃꯤꯅ ꯂꯤꯗꯔꯁꯤꯞ ꯑꯣꯏꯕ ꯃꯇꯤꯛ ꯆꯥꯗꯦ꯫ ꯑꯗꯨꯒ ꯃꯥꯒꯤ ꯃꯣꯔꯦꯜ, ꯃꯣꯔꯦꯜ ꯐꯠꯇ꯭ꯔꯕ ꯃꯤꯅ ꯂꯤꯗꯔꯁꯤꯞꯀꯤ ꯀ꯭ꯋꯥꯂꯤꯇꯤ ꯂꯩꯕ ꯍꯧꯅꯗ꯭ꯔꯦ꯫ ꯅꯝꯕꯔ 1, ꯑꯦꯖꯨꯀꯦꯁꯟ, ꯃꯣꯔꯦꯜ, ꯑꯗꯨꯒ ꯑꯩꯒꯤ ꯀꯨꯔꯥꯟꯅꯦ ꯍꯗꯤꯁꯅ ꯄꯤꯕ ꯈꯨꯗꯤꯡꯃꯛ ꯑꯁꯦ ꯌꯥꯝꯅ ꯆꯦꯠꯅ ꯏꯟꯕ ꯇꯥꯏ꯫ ꯑꯩꯈꯣꯏꯒꯤ ꯏꯁꯂꯥꯃꯤꯛꯀꯤ ꯇ꯭ꯔꯦꯗꯤꯁꯅꯦꯜ ꯈꯨꯗꯤꯡꯃꯛꯁꯦ ꯑꯩꯈꯣꯏꯅ ꯐꯣꯂꯣ ꯇꯧꯕ ꯇꯥꯏ꯫ ꯃꯗꯨꯒꯤ ꯒꯨꯜ ꯑꯗꯨ ꯆꯦꯟꯗꯕ ꯃꯤ ꯑꯗꯣ ꯂꯤꯗꯔꯁꯤꯞ ꯀ꯭ꯋꯥꯂꯤꯇꯤ ꯌꯥꯎꯗꯕ ꯃꯤꯁꯛꯅꯤ ꯍꯥꯏꯕꯗ ꯍꯥꯏꯃꯟꯕ ꯊꯣꯛꯇꯦ꯫ ꯃꯁꯤꯃ꯫ ꯑꯗꯨꯒ ꯍꯧꯖꯤꯛ ꯍꯧꯖꯤꯛ ꯑꯩꯈꯣꯏꯒꯤ ꯁꯣꯁꯤꯌꯦꯜ ꯃꯦꯗꯤꯌꯥꯗ ꯀꯩꯗ ꯉꯥꯡꯉꯤꯕ ꯈꯣꯠꯂꯤꯕ ꯃꯇꯥꯡ ꯑꯁꯦ, ꯃꯁꯤꯗꯤ ꯑꯩꯗꯤ ꯀꯅꯥꯒꯨꯝꯕ, ꯑꯩꯁꯨ ꯃꯣꯕꯥꯏꯜ ꯑꯃ ꯄꯥꯏꯕꯅꯤꯅ, ꯃꯣꯕꯥꯏꯜꯗ ꯑꯩ ꯌꯥꯝ ꯀꯥ ꯍꯦꯟꯅ ꯑꯦꯛꯁꯄꯤꯔꯤꯌꯦꯟꯁ ꯂꯩꯇ꯭ꯔꯒꯁꯨ, ꯍꯦꯛꯇ ꯑꯩꯈꯣꯏꯒꯤ ꯉꯔꯥꯡ ꯅꯍꯥꯟꯃꯛ M ꯇꯣꯝꯕꯤꯔꯥ N ꯇꯣꯝꯕꯤꯔꯥ ꯑꯩ ꯀꯟꯐ꯭ꯌꯨꯁ ꯂꯩꯔꯦ ꯃꯁꯥꯁꯦ꯫ ꯁꯤꯕ ꯁꯦꯅꯥꯒꯤ N ꯇꯣꯝꯕꯤ, N ꯑꯣꯏꯔ ꯃꯥꯜꯂꯦ꯫ N ꯂꯥ M ꯂꯥ? M꯫ N꯫ M, M꯫ M ꯇꯣꯝꯕꯤ꯫ ꯃꯁꯛꯄꯨꯗꯤ ꯈꯪꯉꯤꯀꯣ, ꯃꯥꯏ ꯌꯨꯝꯅꯥꯛꯇꯣ ꯑꯩ ꯀꯟꯐ꯭ꯌꯨꯁ ꯂꯩꯕꯤ ꯋꯥꯅꯤ꯫ ꯃꯥꯅ ꯍꯥꯏꯔꯛꯄ ꯃꯇꯝꯗ ꯑꯩꯈꯣꯏꯒꯤ ꯅꯍꯥꯔꯣꯟꯁꯤꯡꯁꯤꯅ ꯈꯥꯡꯕ ꯉꯝꯗꯕ, ꯏꯝꯄꯦꯁꯦꯟ ꯑꯣꯏꯕ꯫ ꯍꯥꯏꯕꯗꯤ ꯉꯁꯥꯏ ꯃꯥꯅ ꯍꯥꯏꯔꯛꯏꯕꯗꯨꯗ ꯁꯥꯎꯗꯕꯁꯨ ꯉꯝꯗꯕ, ꯌꯥꯝ ꯁꯥꯎꯅꯤꯡꯕ, ꯑꯩ ꯏꯁꯥꯃꯛꯁꯨ ꯁꯥꯎꯅꯤꯡꯉꯦꯕ꯫ ꯏꯝꯄꯦꯁꯦꯟ ꯑꯣꯏꯗꯕ ꯇꯥꯏ, ꯄꯦꯁꯦꯟ ꯑꯣꯏꯕ ꯇꯥꯏ, ꯂꯤꯗꯔꯁꯤꯞ ꯀ꯭ꯋꯥꯂꯤꯇꯤ ꯆꯦꯟꯒꯦ ꯍꯥꯏꯕ ꯇꯥꯔꯒꯗꯤ꯫ ꯃꯁꯤꯃ ꯅꯝꯕꯔ ꯃꯔꯤꯁꯨꯕꯗ ꯑꯩ ꯊꯝꯖꯒꯦ꯫ ꯑꯗ ꯑꯩ ꯍꯟꯖꯟ ꯍꯟꯖꯟ ꯃꯥꯅ ꯉꯥꯡꯕꯁꯤ ꯇꯥꯏ ꯁꯣꯁꯤꯌꯦꯜ ꯃꯦꯗꯤꯌꯥꯒꯤꯁꯤꯗ꯫ ꯑꯗ ꯑꯉꯥꯡꯁꯤꯡꯅ ꯍꯥꯏ, "ꯁꯥꯕ ꯂꯣꯏꯗ꯭ꯔꯤꯕ ꯃꯤ ꯃꯥꯟꯕꯣ" ꯀꯔ ꯍꯥꯏꯅ ꯌꯥꯝ ꯉꯥꯡꯉꯦꯕ꯫ ꯑꯩ ꯑꯗꯨꯝ ꯌꯦꯡꯉꯤ, ꯄꯥꯏ, ꯀꯃꯦꯟ ꯄꯤꯔꯛꯄ ꯃꯌꯥꯝꯗ ꯑꯗꯨꯝ ꯄꯥꯏ꯫ ꯑꯩꯅ ꯃꯉꯣꯟꯗ ꯗꯥꯏꯔꯦꯛ ꯃꯥꯒꯤ ꯅꯝꯕꯔꯁꯤꯗ ꯑꯩ ꯃꯦꯁꯦꯖ ꯑꯃ ꯊꯥꯏ, "ꯇꯥꯃꯣꯅ ꯑꯩꯈꯣꯏꯒꯤ ꯄꯥꯉꯟ ꯀꯝꯃꯨꯅꯤꯇꯤꯁꯦ 1606ꯇꯒꯤꯅ 2011 ꯐꯥꯎꯕꯒꯤ ꯁꯦꯟꯁꯁ ꯔꯤꯄꯣꯔꯠꯇꯣ ꯊꯤꯗꯣꯛꯄꯤꯔꯣ, ꯂꯩꯇ꯭ꯔꯒꯅ ꯑꯩꯉꯣꯟꯗ ꯂꯩꯖꯩ꯫ ꯃꯗꯨꯒꯤ ꯁꯦꯟꯁꯁ ꯔꯤꯄꯣꯔꯠꯁꯤꯡ ꯑꯗꯣ ꯏꯌꯥꯔ ꯋꯥꯏꯁ ꯁꯦꯟꯁꯁ ꯇꯧꯈꯤꯕ, ꯃꯗꯨꯒꯤ 1606ꯇꯒꯤ ꯄꯥꯉꯟ ꯃꯁꯤꯡ ꯀꯌꯥ ꯂꯩꯔꯦ, ꯑꯞ ꯇꯨ 2011 ꯐꯥꯎꯁꯤꯒꯤ ꯔꯦꯀꯣꯔꯠ ꯑꯗꯣ ꯊꯤꯖꯤꯟꯕꯤꯔꯒ ꯍꯥꯏꯕꯤꯔꯝꯕ ꯇꯥꯔꯒꯗꯤ, ꯇꯥꯃꯣꯁꯦ ꯁꯤꯕ ꯁꯦꯅꯥ ꯑꯃꯒꯤ ꯄꯥꯔꯇꯤ ꯑꯃꯒꯤ ꯂꯤꯗꯔ ꯑꯣꯏꯕ ꯃꯇꯝꯗ ꯄꯥꯉꯟ ꯀꯝꯃꯨꯅꯤꯇꯤꯅ ꯌꯥꯝꯅ ꯐꯖꯅ ꯔꯤꯒꯥꯔꯗ ꯇꯧꯕꯤꯔꯒꯗꯕꯅꯤ, ꯔꯦꯁꯄꯦꯛ ꯇꯧꯒꯅꯤ꯫ ꯑꯗꯨ ꯅꯠꯇꯕꯤꯗ ꯉꯥꯡꯅꯤꯡꯉꯦ ꯍꯥꯏꯗꯨꯅ ꯄꯉꯥꯡ ꯉꯥꯡꯕꯁꯦ ꯇꯥꯃꯣ ꯇꯧꯕꯤꯒꯅꯨ꯫ ꯄꯥꯉꯜꯗꯁꯨ ꯍꯧꯖꯤꯛꯇꯤ ꯂꯥꯏꯔꯤꯛ ꯇꯝꯕ ꯌꯥꯝ ꯂꯩꯔꯕꯅꯤ꯫ ꯑꯗꯨꯒꯤ ꯔꯦꯀꯣꯔꯠꯁꯤꯡꯗꯣ ꯅꯅꯥꯎ ꯑꯃ ꯑꯣꯏꯅ ꯇꯥꯃꯣꯅ ꯑꯩꯉꯣꯟꯗꯒꯤ ꯍꯜꯂꯤ, ꯑꯩ ꯄꯤꯖꯒꯦ, ꯃꯗꯨ ꯂꯧꯕꯤꯌꯨ꯫ ꯑꯗꯨꯒ ꯑꯩꯈꯣꯏꯅꯁꯨ ꯍꯦꯛꯇ ꯃꯤꯗꯨꯅ ꯍꯥꯏꯔꯛꯑꯦ ꯍꯥꯏꯅ ꯈꯨꯗꯛꯇ ꯔꯤꯌꯦꯛ ꯍꯦꯛꯇ ꯇꯧꯗꯕ꯫ ꯃꯁꯤ ꯃꯥꯅ ꯉꯥꯡꯉꯤꯁꯤ ꯀꯔꯝꯕ ꯃꯐꯝꯅ, ꯀꯗꯥꯏꯋꯥꯏꯗꯒꯤ ꯔꯦꯀꯣꯔꯠꯅ, ꯏꯚꯤꯗꯦꯟꯁ ꯄꯨꯊꯣꯛꯑꯒ ꯐꯖꯅ ꯏꯪꯅ ꯇꯞꯅ ꯃꯉꯣꯟꯗ ꯒ꯭ꯌꯥꯟ ꯇꯥꯍꯟꯒꯗꯒꯦ ꯍꯥꯏꯕ ꯋꯥꯈꯜ ꯑꯁꯦ, ꯃꯁꯤ ꯄꯦꯁꯦꯟ ꯑꯣꯏꯅ ꯂꯩꯔꯒ ꯃꯗꯨꯃꯥꯏꯅ ꯃꯉꯣꯟꯗ ꯈꯪꯍꯟꯕ, ꯑꯦꯛꯅꯣꯂꯦꯖ ꯇꯧꯕ, ꯃꯉꯣꯟꯗ ꯅꯣꯂꯦꯖ ꯂꯩꯍꯟꯕ, ꯑꯗꯨꯃꯥꯏꯅ ꯐꯒꯅꯤ ꯍꯥꯏꯅ ꯈꯜꯂꯤ꯫ ꯑꯗꯨꯒꯨꯝꯕ ꯂꯤꯗꯔ ꯑꯗꯨꯁꯨ ꯑꯩꯈꯣꯏ ꯃꯊꯧ ꯇꯥꯏ ꯍꯥꯏꯅ ꯑꯩ ꯊꯝꯖꯒꯦ꯫ ꯑꯗꯨꯒ ꯑꯩꯈꯣꯏ ꯍꯧꯖꯤꯛ ꯑꯩꯒꯤ ꯕ꯭ꯔꯗꯔ ꯖꯃꯥꯜꯅ ꯑꯩꯕꯨ ꯉꯁꯤ ꯃꯐꯝꯁꯤꯗ ꯋꯥꯍꯩ 5-10 ꯊꯝꯅꯕ ꯃꯇꯝ ꯄꯤꯕꯤꯕꯁꯤꯗ ꯑꯩ ꯈꯤꯇꯪ ꯑꯩꯈꯣꯏ ꯄꯥꯉꯟꯒꯤ ꯍꯤꯁꯇ꯭ꯔꯤꯁꯦ ꯃꯩꯇꯩꯁꯤꯡꯅ ꯏꯕꯤꯔꯝꯕꯅꯤꯀꯣ꯫ ꯄꯥꯉꯜ ꯑꯃꯠꯇꯅ ꯄꯥꯉꯟꯒꯤ ꯍꯤꯁꯇ꯭ꯔꯤ ꯏꯕ ꯁꯨꯛꯐꯪ ꯐꯪꯉꯣꯏ꯫ ꯃꯩꯇꯩꯁꯤꯡꯅ ꯏꯕꯤꯔꯝꯕꯅꯦ, ꯃꯩꯇꯩ ꯄꯥꯉꯟ ꯈꯣꯟꯊꯣꯛꯂꯣꯟꯁꯦ꯫ ꯑꯗꯨꯅ ꯃꯩꯇꯩꯗꯁꯨ ꯑꯩꯈꯣꯏ ꯕꯦꯕꯥꯔ ꯀꯥꯏꯕꯤꯒꯅꯨ, ꯕꯦꯕꯥꯔ ꯀꯥꯏꯕ ꯋꯥꯍꯩ ꯉꯥꯡꯕꯤꯒꯅꯨ꯫ ꯃꯩꯇꯩꯒ ꯑꯩꯈꯣꯏꯒꯁꯦ ꯇꯠꯅ ꯊꯥꯅꯕ ꯁꯨꯡꯌꯥ ꯌꯥꯔꯔꯣꯏꯗꯕ꯫ ꯃꯈꯣꯏꯅ ꯇꯠꯅꯅꯕ ꯑꯩꯈꯣꯏꯗ ꯋꯥꯀꯥꯏ ꯇꯧꯔꯛꯀꯅꯦꯕ꯫ ꯃꯗꯨ ꯑꯩꯈꯣꯏ ꯄꯦꯁꯦꯟ ꯑꯣꯏꯁꯦꯕ꯫ ꯑꯐꯕ ꯋꯥꯍꯩꯗꯒꯤ ꯔꯦꯀꯣꯔꯠ ꯊꯤꯔꯒ ꯔꯦꯀꯣꯔꯠꯅ ꯃꯈꯣꯏꯗ ꯐꯖꯅ ꯑꯟꯗꯔꯁꯇꯦꯟꯗꯤꯡ ꯑꯃ ꯂꯩꯍꯟꯁꯦꯕ꯫ ꯑꯗꯨꯒꯤ ꯃꯇꯝꯗ ꯅꯨꯡꯁꯤꯅꯕ ꯄꯨꯔꯛꯀꯅꯦꯕ꯫ ꯑꯩ ꯉꯔꯥꯡ ꯅꯍꯥꯟꯁꯨ ꯑꯩꯈꯣꯏꯒꯤ ꯐꯦꯁꯕꯨꯛꯇ ꯊꯥꯒꯠ, ꯃꯩꯇꯩ ꯂꯩꯕꯒꯤ ꯄꯥꯉꯜ ꯂꯩꯕꯅꯦ, ꯄꯥꯉꯜ ꯂꯩꯕꯒꯤ ꯃꯩꯇꯩ ꯂꯩꯕꯅꯦ ꯍꯥꯏꯕꯅꯦ ꯑꯩꯅ ꯐꯦꯁꯕꯨꯛꯇꯨꯗ ꯅꯍꯥꯟꯒꯤ ꯑꯩ ꯐꯪꯁꯟ ꯑꯃꯗ꯫ ꯄꯥꯉꯜ ꯂꯩꯔꯝꯗ꯭ꯔꯕ ꯃꯩꯇꯩ ꯂꯩꯔꯝꯃꯣꯏ, ꯃꯩꯇꯩ ꯂꯩꯔꯝꯗ꯭ꯔꯕ ꯄꯥꯉꯜ ꯂꯩꯔꯝꯃꯣꯏ꯫ ꯃꯁꯤ ꯑꯩ ꯆꯥꯎꯊꯣꯛꯅ ꯃꯗꯨꯒꯤ ꯄ꯭ꯔꯃꯥꯟ ꯄꯤꯅꯅꯕ ꯑꯩꯉꯣꯟꯗ ꯗꯣꯀꯨꯃꯦꯟ ꯂꯩꯌꯦꯕ꯫ ꯄꯥꯉꯜ ꯂꯥꯛꯈꯤꯕꯗꯩꯅ ꯉꯁꯤ ꯐꯥꯎꯗ ꯄꯥꯉꯜꯁꯤꯡꯅ ꯂꯧꯔꯛꯄ ꯊꯧꯗꯥꯡ ꯌꯥꯝꯈ꯭ꯔꯕꯖꯥꯠꯅꯤ꯫ ꯃꯁꯤ ꯊꯤꯖꯤꯜꯂꯨꯕꯗ ꯂꯣꯏꯕ ꯄꯥꯛ ꯉꯝꯈꯤꯔꯣꯏ꯫ ꯃꯁꯤ ꯑꯩꯉꯣꯟꯗ ꯔꯦꯀꯣꯔꯠ ꯂꯩꯖꯩ꯫ ꯑꯗꯣ ꯍꯧꯖꯤꯛ ꯑꯩ ꯄꯦꯟꯁꯤꯟ ꯆꯠꯂꯦ꯫ ꯄꯦꯟꯁꯤꯟ ꯆꯠꯂ ꯃꯇꯨꯡꯁꯤꯗ ꯆꯍꯤ 4 ꯁꯨꯔꯦ ꯄꯦꯟꯁꯤꯟ ꯆꯠꯂꯤꯁꯦꯀꯣ꯫ ꯃꯁꯤꯗ ꯑꯩꯒꯤ ꯗꯣꯀꯨꯃꯦꯟꯇꯦꯁꯟꯁꯦ ꯑꯩ ꯍꯧꯖꯤꯛ ꯐꯥꯎꯕꯗ ꯂꯦꯞꯇꯅ ꯆꯠꯊꯔꯤ꯫ ꯑꯗꯨꯒ ꯑꯩꯅ ꯑꯩꯒꯤ ꯂꯥꯏꯛ ꯃꯥꯏꯟꯗꯦꯠ ꯑꯣꯏꯕ ꯑꯩꯒꯤ ꯀꯣꯂꯤꯛ ꯃꯌꯥꯝ ꯑꯃ ꯈꯣꯝꯖꯤꯜꯂꯒ ꯑꯩꯈꯣꯏ 35 ꯃꯦꯝꯕꯔꯁꯅ ꯁꯥꯕ ꯏꯝꯕ꯭ꯔꯦꯁ ꯍꯥꯏꯕ ꯑꯣꯔꯒꯅꯥꯏꯖꯦꯁꯟ ꯑꯃ, ꯍꯥꯏꯗꯤ ꯃꯁꯤꯗ ꯔꯤꯁꯔꯆꯁꯤꯡꯁꯤꯒꯤꯗꯃꯛꯇ ꯑꯩꯈꯣꯏꯅ ꯃꯇꯦꯡ ꯄꯥꯡꯅꯕꯒꯤꯗꯃꯛꯇ ꯏꯝꯕ꯭ꯔꯦꯁ ꯍꯥꯏꯕ ꯑꯣꯔꯒꯅꯥꯏꯖꯦꯁꯟ ꯑꯃ ꯂꯤꯡꯈꯠꯇꯅ ꯂꯩ꯫ ꯏꯝꯕ꯭ꯔꯦꯁ ꯍꯥꯏꯕꯁꯤ Exploration of Meitei Pangal, Background Research and Cultural Exchange ꯍꯥꯏꯕꯅꯤ, ꯂꯣꯡ ꯐꯣꯝꯗ ꯏꯝꯕ꯭ꯔꯦꯁ ꯍꯥꯏꯕꯅꯤ꯫